ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯊꯧꯔꯝ ꯑꯁꯤꯕꯨ ꯁ꯭ꯄꯣꯟꯁꯔ ꯇꯧꯕꯤꯔꯤꯕ, ꯁꯤꯟꯕꯤꯔꯤꯕ ꯑꯩꯈꯣꯏꯒꯤ ꯇ꯭ꯔꯤꯄꯨꯔꯥ ꯒꯣꯔꯃꯦꯟꯠꯀꯤ ꯀꯣꯛꯕꯣꯔꯣꯛ, ꯑꯗꯨꯒ ꯃꯥꯏꯅꯣꯔꯤꯇꯤ ꯂꯦꯡꯒ꯭ꯋꯦꯖ ꯗꯤꯄꯥꯔꯠꯃꯦꯟꯠꯀꯤ ꯗꯤꯔꯦꯛꯇꯔ ꯑꯣꯏꯕꯤꯔꯤꯕ ꯑꯩꯈꯣꯏꯒꯤ ꯔꯦꯁꯄꯦꯛꯇꯦꯕꯜ ꯗꯤꯔꯦꯛꯇꯔ ꯑꯣꯏꯕꯤꯔꯤꯕ ꯑꯩꯈꯣꯏ ꯖꯃꯥꯇꯤꯌꯥꯕꯨꯁꯨ ꯑꯩꯅ ꯊꯃꯣꯏ ꯁꯦꯡꯅ ꯍꯔꯥꯎꯕ ꯐꯣꯡꯗꯣꯛꯆꯔꯤ꯫ ꯑꯩꯅ ꯃꯌꯥꯝꯒꯤ ꯃꯐꯝꯗ ꯌꯥꯝꯅ ꯁꯝꯖꯟꯅ ꯊꯝꯖꯔꯕꯗ, ꯃꯅꯤꯄꯨꯔ ꯍꯥꯏꯕꯁꯦ ꯑꯩꯈꯣꯏ ꯄꯨꯝꯅꯃꯛꯀꯤ ꯂꯟꯅꯤ꯫ ꯃꯁꯤ ꯆꯍꯤ ꯀꯌꯥ ꯌꯥꯝꯅ ꯂꯩꯇꯥꯅ ꯂꯩꯔꯕ ꯑꯗꯨꯒꯨꯝꯕ ꯃꯅꯤꯡ ꯃꯈꯥ ꯇꯝꯕ ꯂꯩꯕꯥꯛ ꯑꯃ ꯑꯣꯏꯅ ꯑꯗꯨꯃꯥꯏꯅ ꯂꯩꯔꯝꯕꯅꯤ꯫ ꯁꯣꯛ 1000 ADꯒꯤ ꯃꯇꯝꯗ ꯑꯩꯈꯣꯏꯒꯤ ꯏꯍꯥꯟ ꯍꯥꯟꯕ ꯌꯥꯝꯅ ꯃꯇꯤꯛ ꯃꯒꯨꯟ ꯂꯩꯔꯕ ꯅꯤꯡꯊꯧ ꯑꯃ ꯂꯝꯗꯝ ꯑꯁꯤꯗ ꯑꯩꯈꯣꯏ ꯂꯩꯈꯤ꯫ ꯃꯍꯥꯛ ꯑꯩꯈꯣꯏꯅ ꯄꯥꯈꯪꯕ, ꯅꯣꯡꯗꯥ ꯂꯥꯏꯔꯦꯟ ꯄꯥꯈꯪꯕ ꯍꯥꯏꯅ ꯑꯩꯈꯣꯏꯅ ꯈꯪꯅꯔꯤꯕꯁꯤꯅꯤ꯫ ꯃꯇꯝ ꯑꯗꯨꯗꯒꯤ ꯃꯍꯥꯛꯅ ꯃꯅꯤꯄꯨꯔꯗ ꯃꯇꯝ ꯑꯗꯨꯗ ꯁꯂꯥꯏ ꯇꯔꯦꯠ ꯂꯩꯔꯝꯃꯤ꯫ ꯃꯅꯤꯄꯨꯔꯒꯤ ꯇꯣꯉꯥꯟ ꯇꯣꯉꯥꯟꯕ ꯃꯐꯝꯗ ꯁꯂꯥꯏ ꯇꯔꯦꯠ ꯂꯩꯕꯅ ꯇꯣꯉꯥꯟ ꯇꯣꯉꯥꯟꯕ ꯄ꯭ꯔꯤꯟꯁꯤꯄꯥꯂꯤꯇꯤ ꯑꯣꯏꯅ ꯑꯩꯈꯣꯏ ꯂꯩꯔꯝꯕꯅꯤ꯫ ꯑꯗꯨꯕꯨ ꯍꯥꯏꯔꯤꯕ ꯌꯥꯝꯅ ꯁꯛꯇꯤ ꯂꯩꯔꯕ ꯑꯩꯈꯣꯏꯒꯤ ꯅꯤꯡꯊꯧꯁꯤꯅ 33ꯁꯨꯕ ꯁꯇꯥꯕꯗꯤꯗ ꯃꯌꯥꯝꯁꯦ ꯃꯥꯅ ꯖꯣꯏ ꯇꯧꯔꯦ ꯍꯥꯏꯔꯒ, ꯂꯣꯏꯅ ꯈꯣꯝꯖꯤꯜꯂꯦ ꯍꯥꯏꯔꯒ, ꯑꯄꯨꯟꯕ ꯁꯛꯇꯝ ꯑꯃ ꯑꯣꯏꯅ ꯃꯅꯤꯄꯨꯔ ꯍꯥꯏꯕ ꯂꯩꯕꯥꯛ ꯑꯁꯤ ꯃꯥꯅ ꯁꯥꯒꯠꯈꯤꯕꯅꯤ꯫ ꯑꯗꯨꯅ ꯃꯁꯤ ꯃꯥꯒꯤ, ꯑꯩꯈꯣꯏꯒꯤ ꯁꯥꯒꯩ ꯑꯁꯤꯕꯨ ꯑꯩꯈꯣꯏꯅ ꯅꯤꯡꯊꯧꯖꯥ ꯁꯥꯒꯩ ꯍꯥꯏꯗꯅ ꯑꯩꯈꯣꯏ ꯈꯪꯅꯩ꯫ ꯃꯗꯨꯗꯒꯤ 33 ADꯗꯒꯤꯅ 1950 ꯐꯥꯎꯁꯦ ꯂꯝꯗꯝ ꯑꯁꯤ, ꯃꯅꯤꯄꯨꯔ ꯍꯥꯏꯕ ꯂꯝꯗꯝ ꯑꯁꯤ ꯅꯤꯡꯊꯧ ꯄꯥꯟꯕ ꯂꯩꯕꯥꯛ ꯑꯣꯏꯅ ꯑꯗꯨꯃꯥꯏꯅ ꯂꯥꯛꯈꯤꯕꯅꯤ꯫ ꯃꯁꯤ ꯅꯤꯡꯊꯧ 76 ꯄꯥꯟꯈ꯭ꯔꯦ꯫ ꯅꯤꯡꯊꯧ 76 ꯑꯁꯤꯒꯤ ꯃꯅꯨꯡꯗ 74ꯅ ꯀꯪꯂꯥꯗ ꯄꯥꯜꯂꯦ꯫ ꯑꯗꯨꯗꯒꯤ 1891ꯗ ꯕ꯭ꯔꯤꯇꯤꯁꯅ ꯃꯅꯤꯄꯨꯔ ꯂꯣꯏ ꯆꯜꯂꯕ ꯃꯇꯨꯡꯗ, ꯃꯅꯤꯄꯨꯔꯁꯤ ꯖꯣꯏ ꯇꯧꯔꯕ ꯃꯇꯨꯡꯗ, ꯑꯀꯣꯟꯕꯒꯤ ꯅꯤꯡꯊꯧ ꯑꯅꯤꯁꯤꯃꯗꯤ ꯑꯩꯈꯣꯏꯒꯤ ꯆꯨꯔꯥꯆꯥꯟ ꯃꯍꯥꯔꯥꯖꯒ ꯕꯨꯙꯆꯟꯗ꯭ꯔ ꯃꯍꯥꯔꯥꯖꯒ ꯑꯗꯨꯃꯗꯤ ꯀꯪꯂꯥꯗ ꯕ꯭ꯔꯤꯇꯤꯁꯁꯤꯡꯅ ꯈꯨꯗꯨꯝ ꯆꯟꯈ꯭ꯔꯕ ꯃꯇꯨꯡꯗꯗꯤ, ꯍꯧꯖꯤꯛ ꯃꯅꯤꯄꯨꯔꯒꯤ ꯃꯌꯥꯏꯗ ꯂꯩꯔꯤꯕ ꯒꯣꯕꯤꯟꯖꯤ ꯇꯦꯝꯄꯜꯒꯤ ꯑꯀꯣꯏꯕ ꯁꯤꯗꯩꯁꯤꯗ ꯃꯈꯣꯏꯒꯤ ꯀꯣꯅꯨꯡ ꯁꯦꯝꯃꯦ ꯍꯥꯏꯔꯒ ꯂꯩꯈꯤ꯫ ꯑꯁꯨꯃꯥꯏꯅ ꯃꯅꯤꯄꯨꯔꯒꯤ ꯄꯨꯋꯥꯔꯤꯁꯤ ꯁꯨꯝ ꯆꯠꯊꯔꯛꯄꯁꯤꯅ ꯑꯩꯈꯣꯏ ꯆꯍꯤ ꯆꯥ ꯀꯌꯥꯁꯤꯒꯤ ꯃꯇꯨꯡ ꯁꯤꯗꯩꯁꯤꯗ ꯑꯩꯈꯣꯏꯅ ꯈ꯭ꯋꯥꯏꯗꯒꯤ ꯃꯔꯨꯑꯣꯏꯕ ꯑꯩꯈꯣꯏꯒꯤ ꯈꯨꯗꯣꯜ ꯑꯃ ꯏꯄꯥ ꯏꯄꯨꯁꯤꯡꯅ ꯑꯩꯈꯣꯏꯒꯤ ꯊꯝꯕꯤꯔꯝꯃꯤ꯫ ꯃꯅꯤꯄꯨꯔꯁꯤ ꯑꯩꯈꯣꯏꯒꯤ ꯀꯜꯆꯔꯒꯤ ꯃꯤꯠꯌꯦꯡꯗꯒꯤ ꯌꯦꯡꯕ ꯃꯇꯝꯗ, ꯁꯥꯍꯤꯇ꯭ꯌꯒꯤ ꯃꯤꯠꯌꯦꯡꯗꯒꯤ, ꯂꯤꯇꯔꯦꯆꯔꯒꯤ ꯃꯤꯠꯌꯦꯡꯗꯒꯤ ꯌꯦꯡꯕ ꯃꯇꯝꯗ, ꯑꯩꯈꯣꯏꯅ ꯁꯔꯨꯛ ꯑꯅꯤ ꯊꯣꯛꯅ ꯑꯩꯈꯣꯏꯅ ꯑꯗꯨꯝ ꯍꯥꯏꯅ ꯎꯕ ꯌꯥꯏ꯫ ꯑꯍꯥꯟꯕꯅ, ꯍꯤꯟꯗꯨ ꯙꯔꯃ ꯆꯪꯉꯛꯇ꯭ꯔꯤꯉꯩꯒꯤ ꯃꯃꯥꯡꯒꯤ ꯂꯩꯔꯤꯕ ꯃꯅꯤꯄꯨꯔꯒꯤ ꯀꯜꯆꯔ ꯑꯃꯁꯨꯡ ꯁꯥꯍꯤꯇ꯭ꯌꯒꯤ ꯁꯛꯇꯝ꯫ ꯑꯇꯣꯞꯄ ꯑꯃꯅ, ꯍꯤꯟꯗꯨ ꯙꯔꯃ ꯆꯪꯉꯛꯑꯕ ꯃꯇꯨꯡꯗ ꯑꯣꯏꯔꯛꯏꯕ ꯃꯅꯤꯄꯨꯔꯒꯤ ꯀꯜꯆꯔ ꯑꯃꯁꯨꯡ ꯁꯥꯍꯤꯇ꯭ꯌꯒꯤ ꯐꯤꯕꯝ꯫ ꯑꯩꯈꯣꯏ ꯃꯅꯤꯄꯨꯔꯗꯗꯤ ꯏꯇꯤꯍꯥꯁꯀ ꯀꯜꯆꯔꯒꯁꯦ ꯊꯥꯗꯣꯛꯄ ꯌꯥꯗꯕ ꯑꯗꯨꯒꯨꯝꯕ ꯃꯔꯤ ꯂꯩꯅꯕ ꯑꯗꯨꯒꯨꯝꯕ ꯂꯩꯕꯥꯛꯅꯤ꯫